Pamui ipusi keno tꯧbꯤꯗꯕ ꯅꯨꯡꯒꯤ ꯁꯣꯟꯕ ꯂꯥꯛꯏꯅꯦ ꯑꯩꯈꯣꯏ ꯏꯄꯨꯗ ꯈꯟꯗꯣꯏꯔꯣ ꯁꯥꯇꯤꯟꯁꯤꯕꯣ ꯅꯔꯥꯏꯕꯛ ꯀꯠꯂ ꯀꯥꯈꯠꯂꯣꯏ 이쁘지 않겠네 소원버디 나트리고 레이버디 야리 하바 매일 밥먹 농기 소원데 뉴지 뭐야 하나 거기 이 뭐야 ꯌꯦꯡꯕ ꯆꯠꯄꯗꯩ ꯀꯥꯟꯅꯩꯌꯦꯅ ꯂꯥꯛꯏꯅꯦ ꯉꯁꯤ ꯏꯅꯥꯎꯄꯤꯁꯨ ꯊꯤꯟꯕ ꯂꯦꯡꯕ ꯇꯧꯔꯛꯑꯦꯅ ꯁꯣꯟꯕ ꯂꯥꯛꯏꯅꯦ ꯁꯂꯨꯡꯐꯝꯗꯨꯅꯤ ꯃꯐꯝꯅ ꯃꯌꯥꯝ ꯌꯥꯝ ꯀꯥꯟꯅꯕꯅꯤ ꯅꯍꯥꯟ ꯑꯩꯈꯣꯏ ꯅꯨꯄꯥꯁꯨ ꯅꯨꯡ ꯂꯩꯌꯦꯅ ꯇꯧꯔꯒ ꯁꯣꯜꯂꯨꯕꯗꯩ ꯇꯥꯒꯤꯗꯅ ꯑꯣꯄꯔꯦꯁꯟ ꯇꯧꯗ꯭ꯔꯦ ꯑꯗꯣ ꯍꯧꯖꯤꯛ ꯏꯅꯥꯎꯄꯤꯁꯨ ꯑꯃꯨꯛ ꯁꯣꯟꯕ ꯂꯥꯛꯑꯦ ꯏꯄꯨꯁꯦ ꯅꯥꯏꯌꯦꯅ ꯇꯧ ꯂꯩꯔꯝꯃꯤ ꯄꯥꯝꯃꯨꯏ 이쁘ꯁꯤ 나이는 ꯇꯧ ꯂꯩꯔꯝꯃꯦ ꯑꯗꯣ ꯁꯤꯅ ꯁꯣꯟꯗꯤ ꯁꯣꯟꯕꯤꯗꯧꯔꯦ